ꯃꯅꯤꯄꯨꯔ ꯀꯣꯄꯤ ꯑꯦꯟ ꯄꯥꯁꯤꯌꯟ ꯑꯗꯣꯝꯕꯨ ꯇꯔꯥꯝꯅ ꯉꯁꯤꯒꯤ ꯚꯤꯗꯤꯑꯣ ꯑꯁꯤꯗꯤ ꯌꯨꯇ꯭ꯌꯨꯕ ꯑꯃꯁꯨꯡ ꯑꯦꯗꯁꯦꯟꯁꯀ ꯃꯔꯤ ꯂꯩꯅꯕ ꯚꯤꯗꯤꯑꯣ ꯑꯃꯇꯪ ꯑꯞꯗꯦꯠ ꯑꯃꯇꯪ ꯃꯌꯥꯝꯗ ꯄꯤꯖꯒꯦ꯫ ꯍꯥꯏꯔꯤꯕ ꯑꯞꯗꯦꯠ ꯑꯗꯨꯗꯤ 14 ꯗꯤꯁꯦꯝꯕꯔꯗ ꯑꯩꯉꯣꯟꯗ ꯃꯦꯜ ꯑꯃ ꯐꯪꯉꯦ ꯌꯨꯇ꯭ꯌꯨꯕꯇꯒꯤ, ꯃꯗꯨꯗꯤ ꯑꯩ ꯄꯥꯊꯣꯛꯆꯔꯛꯀꯦ꯫ ꯍꯥꯏ, ꯁꯥꯏꯟ ꯑꯞ ꯐꯣꯔ ꯌꯣꯔ ꯄꯦꯄꯔꯂꯦꯁ ꯇꯦꯛꯁ ꯗꯣꯀꯨꯃꯦꯟ ꯏꯟ ꯑꯦꯗꯁꯦꯟꯁ ꯕꯥꯏ 31 December 2021. Access your text document online and have save trees in just a couple minutes. ꯁꯤꯅ ꯀꯩ ꯍꯥꯏꯔꯤꯕꯅꯣ ꯍꯥꯏꯕꯗꯤ ꯌꯨꯇ꯭ꯌꯨꯕꯀꯤ ꯑꯅꯧꯕ ꯑꯞꯗꯦꯠꯇ, ꯑꯦꯗꯁꯦꯟꯁꯀꯤ ꯑꯅꯧꯕ ꯑꯞꯗꯦꯠꯇ ꯄꯦꯄꯔꯂꯦꯁ ꯇꯦꯛꯁ ꯗꯣꯀꯨꯃꯦꯟ, ꯍꯥꯟꯅꯗꯤ ꯇꯦꯛꯁ ꯗꯣꯀꯨꯃꯦꯟ ꯑꯁꯤ ꯄꯣꯁꯇ ꯂꯥꯛꯑꯒ ꯑꯗꯣꯝꯒꯤ ꯑꯦꯗ꯭ꯔꯦꯁꯇ ꯂꯥꯛꯑꯒ ꯌꯨꯝꯗ ꯊꯤꯜꯂꯛꯄ, ꯑꯗꯨꯒ ꯍꯧꯖꯤꯛꯅ ꯑꯗꯨ ꯁꯨꯡꯅꯠ ꯅꯠꯇꯕꯤꯗ ꯄꯦꯄꯔꯂꯦꯁ ꯍꯥꯏꯕꯗꯤ ꯗꯣꯀꯨꯃꯦꯟ ꯑꯣꯏꯅ ꯄꯨꯗꯕꯤꯗ ꯃꯦꯜꯗ ꯗꯣꯀꯨꯃꯦꯟ ꯑꯣꯏꯅ ꯂꯥꯛꯄ, ꯃꯦꯜꯗ ꯑꯣꯟꯂꯥꯏꯟꯗ ꯍꯥꯏꯇꯥꯔꯦꯅꯦ, ꯑꯣꯟꯂꯥꯏꯟꯗ ꯂꯥꯛꯄ ꯑꯗꯨꯅꯤ꯫ ꯃꯗꯨ ꯃꯇꯧ ꯀꯔꯝꯅ ꯇꯧꯒꯅꯤ ꯍꯥꯏꯕꯗꯨ, ꯄꯦꯄꯔꯂꯦꯁꯇ ꯑꯣꯟꯊꯣꯛꯀꯅꯤ ꯍꯥꯏꯕꯗꯨ ꯃꯣꯏꯅ ꯁꯤꯗ ꯇꯥꯛꯑꯦ꯫ ꯑꯗꯣꯝꯒꯤ ꯏꯃꯦꯜꯗ ꯂꯥꯛꯑꯒꯗꯤ ꯁꯤ ꯌꯥꯎꯔꯝꯒꯅꯤ, ꯁꯤ ꯇꯥꯛꯑꯦ ꯁꯤ ꯇꯥꯛꯄꯗꯨ ꯑꯩ ꯀꯩꯅꯣ ꯑꯣꯏꯅ ꯎꯠꯆꯔꯛꯑꯒꯦ꯫ ꯑꯍꯥꯟꯕꯃꯛꯇꯗ ꯀ꯭ꯔꯣꯝꯗ ꯆꯪꯒꯅꯤ꯫ ꯀ꯭ꯔꯣꯝꯒꯤ ꯃꯇꯨꯡꯗ ꯁꯤꯗ ꯁꯔꯆ ꯇꯧꯔꯅꯤ, www.adsense.com ꯍꯥꯏꯅ ꯁꯔꯆ ꯇꯧꯔꯅꯤ꯫ ꯑꯗꯨꯒ ꯑꯍꯥꯟꯕ ꯊꯣꯔꯛꯄ ꯋꯦꯕꯁꯥꯏꯠꯁꯤꯗ ꯑꯗꯨꯝ ꯆꯪꯁꯤꯟꯕ ꯌꯥꯔꯦ, ꯑꯅꯤꯁꯨꯕꯗ ꯆꯪꯁꯤꯜꯂꯁꯨ ꯌꯥꯔꯦ, ꯑꯍꯥꯟꯕ ꯊꯣꯔꯛꯄꯁꯤꯗ ꯑꯗꯨꯝ ꯆꯪꯁꯤꯜꯂꯒꯦ꯫ ꯁꯤꯗ ꯅꯣꯏꯒꯤ ꯁꯥꯏꯟ ꯏꯟ ꯇꯧꯔꯒ ꯂꯩꯇꯕꯁꯨ ꯌꯥꯎꯔꯝꯅꯤ, ꯑꯗꯨ ꯁꯥꯏꯟ ꯏꯟ ꯇꯧꯁꯟꯕꯤꯔꯣ, ꯑꯗꯨꯒ ꯁꯨꯃꯥꯏꯅ ꯊꯣꯛꯂꯛꯑꯅꯤ꯫ ꯑꯗꯨ ꯑꯩ ꯗꯦꯛꯁꯇꯣꯞ ꯁꯥꯏꯠꯇ ꯑꯣꯏꯅ ꯇꯧꯖꯒꯦ꯫ ꯗꯦꯛꯁꯇꯣꯞ ꯁꯥꯏꯠꯇꯅ ꯈꯔ ꯅꯨꯡꯉꯥꯏꯔꯅꯤ꯫ ꯑꯩ ꯗꯦꯛꯁꯇꯣꯞ ꯁꯥꯏꯠꯇ ꯑꯣꯟꯊꯣꯛꯆꯔꯦ꯫ ꯑꯗꯨꯒ ꯈꯤꯇꯪ ꯖꯨꯝ ꯇꯧꯖꯒꯦ꯫ ꯈꯤꯇꯪ ꯖꯨꯝ ꯇꯧꯔꯒ ꯁꯤꯗ ꯌꯥꯎꯔꯤꯕ ꯆꯈꯩ ꯑꯍꯨꯝ ꯆꯤꯡꯕ ꯒꯨꯒꯜ ꯑꯦꯗꯁꯦꯟꯁꯀꯤ ꯃꯃꯥꯡꯗ ꯌꯥꯎꯔꯤꯕ ꯆꯈꯩ ꯑꯍꯨꯝ ꯆꯤꯡꯕꯁꯤ ꯆꯪꯁꯤꯜꯂꯅꯤ꯫ ꯑꯗꯨꯒ ꯄꯦꯃꯦꯟꯅ ꯌꯥꯎꯔꯤꯕ ꯁꯤꯗ ꯆꯪꯁꯤꯜꯂꯅꯤ꯫ ꯈꯤꯇꯪ ꯁ꯭ꯂꯣ ꯆꯠꯂꯦꯀꯣ, ꯁꯤ ꯊꯣꯔꯛꯀꯗꯕꯅꯤ, ꯂꯩꯔꯦꯗꯣ ꯊꯣꯔꯛꯑꯦ꯫ ꯑꯗꯨ ꯁꯤ ꯁꯨꯃꯥꯏꯅ ꯆꯪꯉꯅꯤ꯫ ꯑꯗꯨ ꯈꯤꯇꯪ ꯖꯨꯝ ꯇꯧꯒꯦꯀꯣ, ꯁꯤ ꯃꯦꯅꯦꯖ ꯁꯤꯇꯤꯡꯅ ꯃꯈꯥꯗ ꯌꯥꯎꯕꯁꯤꯗ ꯆꯪꯁꯤꯟꯕꯤꯔꯣ꯫ ꯑꯩ ꯆꯪꯁꯤꯟꯖꯔꯦ꯫ ꯑꯗꯨꯒ ꯁꯨꯃꯥꯏꯅ ꯊꯣꯔꯛꯑꯅꯤ꯫ ꯑꯗꯨꯒ ꯁꯤꯗ ꯖꯨꯝ ꯑꯃꯨꯛ ꯇꯧꯁꯟꯖꯒꯦꯀꯣ, ꯁꯤꯗ ꯌꯨꯅꯥꯏꯇꯦꯠ ꯁ꯭ꯇꯦꯠ ꯇꯦꯛꯁ ꯏꯟꯐꯣ ꯌꯥꯎꯕ ꯁꯤ ꯄꯦꯟꯁꯤꯜ ꯃꯥꯟꯕ ꯑꯃ ꯌꯦꯛꯄꯁꯤꯗ ꯁꯨꯃꯥꯏꯅ ꯆꯪꯁꯤꯟꯕꯤꯔꯣ꯫ ꯑꯗꯨꯒ ꯁꯤꯗ ꯑꯗꯣꯝꯅ ꯃꯦꯟꯈꯤꯕꯗꯨ ꯊꯣꯔꯛꯑꯅꯤ꯫ ꯑꯗꯨꯒ ꯁꯤꯗ ꯃꯦꯅꯦꯖ ꯇꯦꯛꯁ ꯏꯟꯐꯣꯅ ꯑꯃ ꯌꯥꯎꯔꯤꯁꯦ ꯁꯤꯗ ꯑꯃꯨꯛ ꯆꯪꯁꯤꯟꯕꯤꯔꯣ꯫ ꯑꯩ ꯆꯪꯁꯤꯟꯖꯔꯦ꯫ ꯑꯗꯨꯒ ꯁꯤꯗ ꯃꯈꯥꯗ ꯆꯤꯡꯊꯔꯒ ꯌꯥꯎꯔꯤꯕ ꯃꯦꯅꯦꯖ ꯗꯤꯂꯤꯚꯔꯤ ꯄ꯭ꯔꯤꯐꯔꯦꯟꯁ ꯑꯃ ꯌꯥꯎꯔꯤꯁꯦ ꯁꯤꯗ ꯆꯪꯁꯤꯟꯕꯤꯔꯣ꯫ ꯁꯨꯃꯥꯏꯅ ꯆꯪꯁꯤꯟꯖꯔꯦ ꯑꯩ꯫ ꯑꯗꯨꯒ ꯁꯨꯃꯥꯏꯅ ꯊꯣꯔꯛꯑꯅꯤ, ꯖꯨꯝ ꯑꯥꯎꯠ ꯇꯧꯒꯦ꯫ ꯑꯗꯨꯒ ꯁꯤ ꯑꯩꯒꯤꯗꯤ ꯍꯥꯟꯅ ꯒꯣ ꯄꯦꯄꯔꯂꯦꯁꯇ ꯑꯣꯞꯁꯟꯁꯦ ꯆꯨꯁ ꯇꯧꯈ꯭ꯔꯦ, ꯑꯗꯣꯝꯁꯨ ꯒꯣ ꯄꯦꯄꯔꯂꯦꯁ ꯑꯣꯞꯁꯟꯁꯦ ꯆꯨꯁ ꯇꯧꯕꯤꯔꯣ꯫ ꯑꯗꯨꯒ ꯁꯤꯗ ꯑꯥꯏ ꯑꯦꯛꯁꯦꯞ ꯇꯧꯕꯁꯤꯗ ꯖꯨꯝ ꯇꯧꯖꯒꯦ, ꯑꯥꯏ ꯑꯦꯛꯁꯦꯞ ꯗ ꯄꯦꯄꯔꯂꯦꯁ ꯗꯤꯂꯤꯚꯔꯤ ꯑꯦꯒ꯭ꯔꯤꯃꯦꯟ ꯁꯤꯗ ꯁꯨꯃꯥꯏꯅ ꯀ꯭ꯂꯤꯛ ꯇꯧꯕꯤꯔꯣ, ꯇꯤꯛ ꯇꯧꯕꯤꯔꯣ꯫ ꯑꯗꯨꯒ ꯑꯞꯗꯦꯠ ꯗꯤꯂꯤꯚꯔꯤ ꯄ꯭ꯔꯤꯐꯔꯦꯟꯁ ꯍꯥꯏꯕꯁꯤꯗ ꯅꯝꯕꯤꯔꯣ꯫ ꯂꯣꯏꯔꯦ꯫ ꯁꯤꯅꯤ ꯃꯇꯧ ꯀꯔꯝꯅ ꯒꯣ ꯄꯦꯄꯔꯂꯦꯁꯇ ꯑꯞꯗꯦꯠ ꯇꯧꯒꯗꯒꯦ ꯍꯥꯏꯕꯗꯨ ꯃꯁꯤꯅꯤ꯫ ꯃꯁꯤꯅ ꯀꯥꯟꯅꯕꯁꯤ ꯑꯩꯈꯣꯏꯒꯤ ꯄꯣꯁꯇ ꯂꯥꯛꯑꯒꯗꯤ ꯃꯇꯝ ꯀꯨꯏꯅ ꯆꯪꯕ, ꯉꯥꯏꯕ, ꯌꯧꯔꯛꯇꯕ ꯈꯣꯠꯇꯕ ꯌꯥꯝ ꯂꯩ꯫ ꯑꯗꯨꯅ ꯃꯦꯜꯗ ꯂꯥꯛꯑꯒꯗꯤ ꯑꯗꯣꯝꯒꯤ ꯃꯦꯜꯗ ꯈꯨꯗꯛꯇ ꯗꯣꯀꯨꯃꯦꯟ ꯑꯣꯟꯂꯥꯏꯟꯗ ꯈꯨꯗꯛꯇ ꯑꯗꯨꯝ ꯐꯪꯕ ꯌꯥꯏ꯫ ꯃꯁꯤꯅꯤ ꯌꯨꯇ꯭ꯌꯨꯕꯀꯤ ꯑꯅꯧꯕ ꯑꯞꯗꯦꯠ꯫ ꯃꯌꯥꯝ ꯇꯧꯗꯕ ꯂꯩꯗꯤ ꯄꯦꯄꯔꯂꯦꯁꯇ ꯑꯣꯟꯊꯣꯛꯄꯤꯔꯣ, ꯇꯧꯁꯟꯕꯤꯔꯣ꯫ ꯊꯦꯡꯛ ꯌꯨ꯫